ꯂꯥꯏꯁꯣꯜ ꯏꯁꯩ ꯆꯥꯝꯃ ꯀꯨꯟꯃꯔꯤ ꯃꯄꯨꯗꯤ ꯃꯅꯥꯏꯁꯤꯡꯕꯨ ꯉꯥꯛꯄꯤꯕꯅꯤ꯫ ꯂꯥꯏꯅꯤꯡꯊꯧꯅ ꯑꯩꯈꯣꯏꯒꯤꯗꯃꯛ ꯂꯦꯞꯄꯤꯔꯝꯗ꯭ꯔꯕꯗꯤ ꯀꯔꯤ ꯊꯣꯛꯀꯅꯤ? ꯍꯦ ꯏꯖꯔꯦꯜ, ꯋꯥꯐꯝꯁꯤꯒꯤ ꯄꯥꯎꯈꯨꯝ ꯄꯤꯔꯣ꯫ ꯑꯩꯈꯣꯏꯒꯤ ꯌꯦꯛꯅꯕꯁꯤꯡꯅ ꯂꯥꯛꯁꯤꯜꯂꯛꯄ ꯃꯇꯝꯗ ꯂꯥꯏꯅꯤꯡꯊꯧꯅ ꯑꯩꯈꯣꯏꯒꯤꯗꯃꯛ ꯂꯦꯞꯄꯤꯔꯝꯗ꯭ꯔꯕꯗꯤ ꯃꯈꯣꯏꯅ ꯃꯩ ꯊꯣꯛꯅ ꯁꯥꯎꯕꯗꯨꯒ ꯂꯣꯏꯅꯅ ꯑꯩꯈꯣꯏꯕꯨ ꯌꯣꯠꯁꯜꯂꯝꯒꯗꯕꯅꯤ꯫ ꯏꯆꯥꯎ ꯂꯥꯛꯇꯨꯅ ꯑꯩꯈꯣꯏꯕꯨ ꯇꯥꯎꯊꯍꯜꯂꯝꯒꯅꯤ, ꯏꯁꯤꯡꯅ ꯑꯩꯈꯣꯏꯕꯨ ꯊꯨꯝꯖꯤꯜꯂꯝꯒꯅꯤ, ꯑꯀꯟꯕ ꯏꯆꯦꯜꯅ ꯑꯩꯈꯣꯏꯕꯨ ꯄꯨꯊꯔꯝꯒꯅꯤ꯫ ꯑꯩꯈꯣꯏꯒꯤ ꯌꯦꯛꯅꯕꯅ ꯑꯩꯈꯣꯏꯕꯨ ꯃꯥꯡꯍꯟꯒꯗꯧꯕꯗꯨꯗꯒꯤ ꯀꯟꯕꯤꯈꯤꯕ ꯂꯥꯏꯅꯤꯡꯊꯧꯕꯨ ꯊꯥꯒꯠꯂꯁꯤ꯫ ꯁꯥ ꯇꯥꯟꯕꯒꯤ ꯈꯨꯠꯇꯒꯤ ꯅꯥꯟꯊꯣꯛꯂꯕ ꯎꯆꯦꯛꯀꯨꯝ ꯑꯩꯈꯣꯏ ꯅꯥꯟꯊꯣꯛꯈ꯭ꯔꯕꯅꯤ꯫ ꯂꯥꯡꯗꯣ ꯁꯦꯒꯥꯏꯈꯤꯗꯨꯅ ꯑꯩꯈꯣꯏ ꯅꯤꯡꯇꯝꯂꯕꯅꯤ꯫ ꯀꯣꯏꯔꯧꯊꯛ ꯑꯃꯗꯤ ꯃꯥꯂꯦꯝꯁꯤꯕꯨ ꯁꯦꯝꯕꯤꯕ ꯂꯥꯏꯅꯤꯡꯊꯧꯗꯨꯅ ꯑꯩꯈꯣꯏꯕꯨ ꯀꯟꯕꯤꯅꯕ ꯂꯥꯛꯀꯅꯤ꯫